ꯃꯥꯔ ꯃꯤꯂꯤꯇꯦꯟ ꯑꯍꯨꯝ ꯈꯨꯠꯊꯣꯛꯅꯕꯗ ꯁꯤꯔꯦ꯫ ꯃꯅꯤꯄꯨꯔꯗꯒꯤ ꯑꯃ ꯌꯥꯎꯅ ꯃꯥꯔ ꯃꯤꯂꯤꯇꯦꯟ ꯑꯍꯨꯝ ꯑꯁꯥꯝꯒꯤ ꯀꯁꯥꯔ ꯗꯤꯁꯇ꯭ꯔꯤꯛꯀꯤ ꯃꯅꯨꯡ ꯆꯟꯕ ꯑꯁꯥꯝ ꯃꯤꯖꯣꯔꯥꯝ ꯕꯣꯔꯗꯔ ꯅꯛꯅ ꯂꯩꯕ ꯚꯨꯕꯟ ꯆꯤꯡꯗ ꯁꯦꯀ꯭ꯌꯨꯔꯤꯇꯤ ꯐꯣꯔꯁꯀ ꯈꯨꯠꯊꯣꯛꯅꯕꯗ ꯁꯤꯔꯦ꯫ ꯈꯨꯠꯂꯥꯏ ꯀꯌꯥ ꯐꯪꯂꯦ꯫ ꯄꯥꯎ ꯑꯁꯤꯒꯤ ꯃꯇꯨꯡ ꯏꯟꯅ, ꯊꯧꯗꯣꯛ ꯑꯁꯤ ꯉꯔꯥꯡ ꯑꯊꯦꯡꯕꯗ ꯑꯁꯥꯝ ꯄꯨꯂꯤꯁ ꯀꯃꯥꯟꯗꯣꯒꯤ ꯇꯤꯝ ꯑꯃꯅ ꯑꯁꯥꯝꯒꯤ ꯃꯤꯖꯣꯔꯥꯝ ꯆꯠꯄ ꯂꯝꯕꯤ ꯄꯔꯤꯡꯗ ꯁ꯭ꯇꯦꯠ ꯑꯅꯤ ꯑꯁꯤꯒꯤ ꯕꯣꯔꯗꯔ ꯅꯛꯅ ꯂꯩꯕ ꯚꯨꯕꯟ ꯆꯤꯡꯗ ꯑꯣꯄꯔꯦꯁꯟ ꯆꯠꯊꯕꯗ ꯊꯣꯛꯈꯤꯕꯅꯤ꯫ ꯉꯔꯥꯡ ꯅꯨꯡꯊꯤꯜ ꯑꯁꯥꯝ ꯄꯨꯂꯤꯁꯀꯤ ꯑꯈꯟꯅꯕ ꯇꯤꯝ ꯑꯃꯅ ꯀꯁꯥꯔ ꯗꯤꯁꯇ꯭ꯔꯤꯛꯀꯤ ꯗꯂꯥꯏ ꯒꯪꯒꯥꯟꯒꯔꯒꯤ ꯑꯦꯔꯤꯌꯥꯗꯒꯤ ꯃꯤꯂꯤꯇꯦꯟ ꯑꯍꯨꯝ ꯈꯨꯠꯂꯥꯏꯒ ꯀꯣꯟꯅꯅ ꯐꯥꯈꯤ꯫ ꯇꯨꯡꯗ SP ꯅꯣꯃꯜ ꯃꯍꯟꯇꯅ ꯂꯨꯆꯤꯡꯕ ꯇꯤꯝ ꯑꯃꯅ ꯐꯥꯔꯕ ꯃꯤꯂꯤꯇꯦꯟ ꯑꯍꯨꯝ ꯑꯗꯨꯒ ꯂꯣꯏꯅꯅ ꯚꯨꯕꯟ ꯆꯤꯡꯗ ꯃꯈꯥ ꯇꯥꯅ ꯑꯣꯄꯔꯦꯁꯟ ꯆꯠꯊꯈꯤ꯫ ꯑꯗꯨꯕꯨ ꯃꯐꯝ ꯑꯗꯨꯗ ꯌꯧꯁꯤꯜꯂꯛꯄꯗ ꯍꯥꯟꯅꯅ ꯂꯨꯝꯗꯨꯅ ꯂꯩꯔꯝꯕ ꯈꯨꯠꯂꯥꯏ ꯃꯇꯤꯛ ꯆꯥꯅ ꯄꯥꯏꯕ ꯃꯤꯂꯤꯇꯦꯟꯁꯤꯡꯅ ꯄꯨꯂꯤꯁ ꯇꯝꯅ ꯅꯣꯡꯃꯩ ꯀꯥꯞꯁꯤꯜꯂꯛꯄꯗꯒꯤ ꯅꯥꯀꯜ ꯑꯅꯤꯒꯤ ꯃꯔꯛꯇ ꯄꯨꯡ ꯑꯃꯔꯣꯝ ꯈꯨꯠꯊꯣꯛꯅꯈꯤ꯫ ꯃꯗꯨꯗ ꯃꯅꯤꯄꯨꯔꯗꯒꯤ ꯑꯃ ꯑꯃꯁꯨꯡ ꯑꯁꯥꯝꯒꯤ ꯀꯁꯥꯔꯗꯒꯤ ꯑꯅꯤ ꯌꯥꯎꯅ ꯃꯥꯔ ꯃꯤꯂꯤꯇꯦꯟ ꯑꯍꯨꯝ ꯁꯤꯈꯤꯕꯅꯤ꯫ ꯃꯤꯂꯤꯇꯦꯟ ꯑꯍꯨꯝ ꯑꯗꯨꯗꯒꯤ AK ꯁꯤꯔꯤꯁꯀꯤ ꯔꯥꯏꯐꯜꯁ ꯑꯅꯤ, ꯑꯇꯣꯞꯄ ꯔꯥꯏꯐꯜ ꯑꯃ ꯑꯃꯁꯨꯡ ꯄꯤꯁꯇꯣꯜ ꯑꯃ ꯐꯪꯕ ꯉꯝꯈꯤ꯫ ꯊꯧꯗꯣꯛ ꯑꯗꯨ ꯊꯣꯛꯈ꯭ꯔꯕ ꯃꯇꯨꯡ ꯃꯐꯝ ꯑꯗꯨꯗ ꯑꯍꯦꯟꯕ ꯁꯦꯀ꯭ꯌꯨꯔꯤꯇꯤ ꯐꯣꯔꯁꯁꯤꯡ ꯆꯪꯁꯤꯟꯗꯨꯅ ꯄꯥꯛ ꯁꯟꯅ ꯊꯤꯕ ꯍꯨꯝꯕꯒꯤ ꯊꯕꯛ ꯆꯠꯊꯈꯤ꯫ ꯑꯃꯔꯣꯝꯗ ꯊꯧꯗꯣꯛ ꯑꯗꯨꯗ ꯑꯁꯥꯝ ꯄꯨꯂꯤꯁꯀꯤ ꯄꯔꯁꯣꯅꯦꯜ ꯑꯍꯨꯝ ꯑꯁꯣꯛ ꯑꯄꯟ ꯅꯪꯈꯤꯕꯒ ꯂꯣꯏꯅꯅ ꯄꯨꯂꯤꯁꯅ ꯇꯣꯡꯂꯛꯈꯤꯕ ꯒꯥꯔꯤꯁꯨ ꯃꯤꯂꯤꯇꯦꯟꯁꯤꯡꯅ ꯀꯥꯞꯂꯛꯄꯗ ꯅꯣꯡꯃꯩ ꯃꯔꯨꯅ ꯄꯥꯟꯕꯗꯒꯤ ꯑꯀꯥꯏ ꯑꯇꯣꯏ ꯊꯣꯛꯈꯤ꯫ ꯑꯁꯥꯝꯒꯤ ꯆꯤꯐ ꯃꯤꯅꯤꯁꯇꯔ ꯍꯤꯃꯟ ꯕꯤꯁ꯭ꯋꯥ ꯁꯔꯃꯅ ꯊꯧꯗꯣꯛ ꯑꯗꯨ ꯆꯨꯝꯃꯤ ꯍꯥꯏꯅ ꯁꯣꯁꯤꯌꯦꯜ ꯃꯦꯗꯤꯌꯥ ꯑꯦꯛꯁꯇ ꯊꯥꯒꯠꯂꯛꯄ ꯋꯥꯔꯣꯜꯗ ꯐꯣꯡꯗꯣꯛꯈꯤ꯫ ꯀꯨꯀꯤ ꯃꯤꯂꯤꯇꯦꯟꯁꯤꯡꯒ ꯑꯁꯥꯝ ꯔꯥꯏꯐꯜꯁꯀ ꯂꯤꯡ ꯂꯩꯅꯩ, PK Mishra. ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯂꯣꯏꯁꯤꯟꯕ ꯌꯥꯅꯕ ꯁ꯭ꯇꯦꯠ ꯑꯁꯤꯒꯤ ꯀꯨꯀꯤ ꯃꯤꯂꯤꯇꯦꯟꯁꯤꯡꯒ ꯑꯐꯕ ꯃꯔꯤ ꯊꯝꯂꯤꯕ ꯑꯀꯛꯅꯕ ꯐꯣꯔꯁ ꯃꯄꯨꯡ ꯐꯥꯅ ꯂꯧꯊꯣꯛꯇ꯭ꯔꯤꯕ ꯐꯥꯎꯕ ꯁꯥꯟꯇꯤ ꯂꯩꯕ ꯉꯝꯂꯣꯏ ꯍꯥꯏꯅ BSFꯀꯤ ꯐꯣꯔꯃꯔ ADG PK ꯃꯤꯁ꯭ꯔꯥꯅ ꯐꯣꯡꯗꯣꯛꯈ꯭ꯔꯦ꯫ ꯖꯝꯃꯨ ꯑꯦꯟ ꯀꯥꯁꯃꯤꯔꯗ ꯑꯥꯔꯃꯤ, ꯃꯤꯂꯤꯇꯔꯤ ꯐꯣꯔꯁ ꯑꯃꯗꯤ ꯁ꯭ꯇꯦꯠ ꯐꯣꯔꯁꯀ ꯄꯨꯜꯂꯒ ꯑꯣꯄꯔꯦꯁꯟ ꯆꯠꯊꯗꯨꯅ ꯃꯄꯨꯡ ꯐꯥꯅ ꯊꯕꯛ ꯇꯧꯃꯤꯟꯅꯔꯤ꯫ ꯃꯅꯤꯄꯨꯔꯗꯗꯤ ꯆꯍꯤ ꯀꯌꯥ ꯄꯨꯟꯅ ꯊꯕꯛ ꯇꯧꯃꯤꯟꯅꯕ ꯎꯗꯦ ꯍꯥꯏꯅ PK ꯃꯤꯁ꯭ꯔꯥꯅ ꯅ꯭ꯌꯨꯁ 9ꯗ ꯐꯣꯡꯗꯣꯛꯈꯤ꯫ ꯑꯁꯥꯝ ꯔꯥꯏꯐꯜꯁꯀ ꯀꯨꯀꯤ ꯃꯤꯂꯤꯇꯦꯟꯁꯤꯡꯒ ꯂꯤꯡ ꯂꯩꯅꯩ ꯍꯥꯏꯅꯁꯨ TV channel ꯑꯁꯤꯅ ꯂꯧꯕ ꯗꯤꯁꯀꯁꯟ ꯄ꯭ꯔꯣꯒ꯭ꯔꯥꯝ ꯑꯃꯗ ꯃꯈꯥ ꯇꯥꯅ ꯐꯣꯡꯗꯣꯛꯈꯤ꯫ BSFꯀꯤ ꯐꯣꯔꯃꯔ ADGP PK Mishra ꯃꯇꯤꯛ ꯆꯥꯔꯕ ꯑꯣꯐꯤꯁꯥꯔ ꯑꯃ ꯃꯅꯤꯄꯨꯔꯒꯤꯗꯃꯛ ꯑꯁꯤ ꯌꯧꯅ ꯐꯣꯡꯗꯣꯛꯈ꯭ꯔꯕꯅꯤꯅ, ꯃꯔꯤ ꯂꯩꯅꯕꯁꯤꯡꯅ ꯀꯔꯤ ꯀꯔꯝꯕ ꯈꯣꯡꯊꯥꯡ ꯂꯧꯈꯠꯀꯗꯒꯦ ꯍꯥꯏꯕꯗꯨ ꯃꯤꯌꯥꯝ ꯄꯨꯟꯅ ꯉꯥꯏꯃꯤꯟꯅꯕ ꯇꯥꯔꯤ꯫ ꯈꯨꯔꯈꯨꯜ ꯚꯤꯂꯦꯖꯀꯤ ꯆꯤꯡꯌꯥꯗ ꯃꯩꯇꯩꯒꯤ ꯂꯧ ꯄꯔꯤ 8 ꯔꯣꯝ ꯀꯨꯀꯤꯁꯤꯡꯅ ꯂꯧ ꯄꯥꯟꯕ ꯍꯧꯈ꯭ꯔꯤꯕꯁꯤ CMꯒꯤ ꯃꯤꯠꯌꯦꯡ ꯆꯪꯗꯨꯅ ꯇꯛꯊꯣꯛꯄꯤꯌꯨ, ꯂꯧꯃꯤꯁꯤꯡ꯫ ꯁꯦꯛꯃꯥꯏ ꯀꯦꯟꯗ꯭ꯔꯒꯤ ꯃꯅꯨꯡ ꯆꯟꯅ ꯂꯩꯕ 38 ꯈꯨꯔꯈꯨꯜ ꯚꯤꯂꯦꯖꯇ ꯂꯩꯕ ꯃꯩꯇꯩꯒꯤ ꯂꯧ ꯄꯔꯤ 8ꯒꯤ ꯃꯊꯛꯇ ꯀꯨꯀꯤꯁꯤꯡꯅ ꯌꯥꯝꯅ ꯎꯁꯤꯠ ꯊꯑꯣꯏꯗꯕ ꯃꯑꯣꯡꯗ ꯃꯈꯣꯏꯅ ꯀꯨꯝꯊꯔꯛꯂꯒ ꯂꯧ ꯎꯁꯤꯟꯗꯨꯅ ꯂꯩꯔꯦ꯫ ꯑꯊꯨꯕ ꯃꯇꯝꯗ CM ꯕꯤꯔꯦꯟꯒꯤ ꯃꯤꯠꯌꯦꯡ ꯆꯪꯕꯤꯗꯨꯅ ꯁꯦꯀ꯭ꯌꯨꯔꯤꯇꯤ ꯃꯇꯤꯛ ꯆꯥꯅ ꯊꯝꯕꯤꯗꯨꯅ ꯃꯩꯇꯩꯒꯤ ꯂꯧꯐꯝꯁꯤꯡ ꯉꯥꯛ ꯁꯦꯟꯗꯨꯅ ꯂꯧ ꯎꯕ ꯐꯪꯍꯜꯂꯨ, ꯂꯣꯏꯅꯅ ꯀꯨꯀꯤꯁꯤꯡꯅ ꯃꯩꯇꯩꯒꯤ ꯂꯧꯐꯝꯁꯤꯡ ꯂꯧ ꯎꯁꯤꯜꯂꯤꯕ ꯑꯁꯤ ꯑꯊꯨꯕ ꯃꯇꯝꯗ ꯇꯛꯊꯣꯛꯄꯤꯌꯨ ꯍꯥꯏꯅ ꯄꯥꯎꯃꯤꯁꯤꯡꯒ ꯎꯅꯕ ꯑꯃꯗ ꯈꯨꯔꯈꯨꯜ ꯒ꯭ꯔꯥꯝ ꯄꯟꯆꯥꯌꯠꯀꯤ ꯄ꯭ꯔꯙꯥꯟ ꯏꯔꯦꯡꯕꯝ ꯁꯥꯟꯇꯅ ꯐꯣꯡꯗꯣꯛꯈ꯭ꯔꯦ꯫ ꯋꯥꯐꯝ ꯑꯁꯤ ꯉꯁꯤ ꯁꯦꯛꯃꯥꯏ ꯀꯦꯟꯗ꯭ꯔꯒꯤ ꯃꯅꯨꯡ ꯆꯟꯅ ꯂꯩꯕ ꯈꯨꯔꯈꯨꯜ ꯃꯈꯥ ꯂꯩꯀꯥꯏꯗ ꯐꯝꯕ ꯋꯥꯀꯠ ꯃꯤꯐꯝ ꯑꯗꯨꯒ ꯃꯔꯤ ꯂꯩꯅꯅ ꯄ꯭ꯔꯙꯥꯟꯅ ꯐꯣꯡꯗꯣꯛꯈꯤꯕꯅꯤ꯫ ꯉꯁꯤ ꯂꯧꯃꯤꯁꯤꯡꯅ ꯆꯠꯊꯈꯤꯕ ꯋꯥꯀꯠ ꯃꯤꯐꯝ ꯑꯗꯨꯗ ꯂꯧꯃꯤꯁꯤꯡꯒꯤ ꯄꯤꯊꯣꯛꯐꯝ ꯊꯣꯛꯄ ꯁꯦꯟꯐꯝ ꯄꯤꯊꯣꯛꯄꯤꯌꯨ, ꯂꯧꯃꯤꯁꯤꯡꯒꯤ ꯄꯨꯟꯁꯤ ꯀꯜꯂꯨ, ꯀꯨꯀꯤꯁꯤꯡꯅ ꯃꯩꯇꯩꯒꯤ ꯂꯧ ꯎꯁꯤꯜꯂꯛꯄ ꯌꯥꯅꯤꯡꯗꯦ, ꯂꯧ ꯎꯕ ꯌꯥꯗ꯭ꯔꯕ ꯂꯧꯃꯤꯁꯤꯡꯒꯤꯗꯃꯛ ꯂꯩꯉꯥꯛꯅ ꯁꯦꯡꯁꯟ ꯇꯧꯈ꯭ꯔꯕ ꯁꯦꯟꯐꯝ ꯑꯊꯨꯕꯗ ꯂꯧꯃꯤꯁꯤꯡꯗ ꯐꯪꯍꯟꯕꯤꯌꯨ ꯍꯥꯏꯕꯅꯆꯤꯡꯕ ꯄ꯭ꯂꯦꯀꯥꯔꯗ ꯀꯌꯥ ꯄꯥꯏꯗꯨꯅ ꯋꯥꯀꯠ ꯃꯤꯐꯝ ꯑꯗꯨ ꯆꯠꯊꯈꯤꯕꯅꯤ꯫ ꯈꯨꯔꯈꯨꯜ GPꯒꯤ ꯀꯔꯥꯝ ꯁꯥꯟꯇꯅ ꯃꯈꯥ ꯇꯥꯅ ꯐꯣꯡꯗꯣꯛꯈꯤꯕꯗ, ꯈꯨꯔꯈꯨꯜ GP ꯑꯁꯤꯒꯤ ꯌꯨꯝꯊꯣꯡ 110ꯒꯤ ꯃꯊꯛꯇ ꯂꯩꯕ ꯑꯄꯨꯟꯕ ꯂꯧ ꯄꯔꯤ 700ꯀꯤ ꯃꯊꯛꯇ ꯂꯩꯔꯤꯕ ꯑꯁꯤꯒꯤ ꯃꯅꯨꯡꯗ ꯑꯌꯥꯝꯕꯅ ꯏꯔꯥꯡ ꯑꯁꯤꯅ ꯃꯔꯝ ꯑꯣꯏꯔꯒ ꯂꯧ ꯎꯕ ꯉꯝꯗꯅ ꯉꯁꯤ ꯐꯥꯎꯕ ꯂꯩꯔꯤ꯫ ꯍꯧꯖꯤꯛ ꯂꯩꯔꯤꯕ ꯐꯤꯕꯝ ꯑꯁꯤꯗ ꯂꯩꯉꯥꯛꯀꯤ ꯗꯤꯄꯥꯔꯠꯃꯦꯟꯠꯅ ꯄꯤꯒꯅꯤ ꯍꯥꯏꯅ ꯂꯥꯎꯊꯣꯛꯈꯤꯕ ꯁꯦꯟꯐꯝꯁꯤꯡ ꯑꯊꯨꯕ ꯃꯇꯝꯗ ꯄꯤꯊꯣꯛꯄꯤꯌꯨ꯫ ꯂꯩꯉꯥꯛ ꯑꯁꯤꯕꯨ ꯂꯨꯆꯤꯡꯕꯤꯔꯤꯕ CMꯅꯁꯨ ꯍꯥꯏꯔꯤꯕ ꯁꯦꯟꯐꯝꯁꯤꯡ ꯑꯁꯤ ꯄꯤꯒꯅꯤ ꯍꯥꯏꯅ ꯂꯥꯎꯊꯣꯛꯄꯁꯨ ꯂꯩꯈ꯭ꯔꯦ꯫ ꯃꯔꯝ ꯑꯗꯨꯅ ꯂꯧꯃꯤꯁꯤꯡꯒꯤ ꯑꯋꯥꯕꯁꯤꯡ ꯑꯁꯤ ꯌꯦꯡꯕꯤꯗꯨꯅ CMꯅ ꯑꯀꯟꯕ ꯃꯤꯠꯌꯦꯡ ꯆꯪꯕꯤꯗꯨꯅ ꯂꯧꯃꯤꯁꯤꯡꯒꯤ ꯑꯋꯥꯕ ꯀꯣꯛꯍꯟꯕꯤꯌꯨ꯫ ꯈꯨꯔꯈꯨꯜ ꯚꯤꯂꯦꯖꯇ ꯂꯩꯔꯤꯕ ꯃꯩꯇꯩꯒꯤ ꯂꯧ ꯄꯔꯤ 8 ꯔꯣꯝ ꯀꯨꯀꯤꯁꯤꯡꯅ ꯀꯨꯝꯊꯔꯛꯂꯒ ꯃꯈꯣꯏꯅ ꯂꯧ ꯎꯁꯤꯟꯗꯨꯅ ꯂꯩꯔꯤꯕ ꯑꯁꯤꯁꯨ ꯂꯩꯉꯥꯛꯀꯤ ꯃꯥꯏꯀꯩꯗꯒꯤ ꯑꯊꯨꯕꯗ ꯃꯤꯠꯌꯦꯡ ꯆꯪꯕꯤꯗꯨꯅ ꯑꯊꯤꯡꯕ ꯄꯤꯕꯤꯌꯨ꯫ ꯃꯁꯤꯒꯨꯝꯕ ꯀꯨꯀꯤꯒꯤ ꯃꯊꯣꯡ ꯍꯨꯛꯇꯕ ꯊꯧꯑꯣꯡ ꯑꯁꯤ ꯃꯈꯥ ꯇꯥꯅ ꯑꯁꯨꯝ ꯆꯠꯊꯔꯛꯂꯕꯗꯤ ꯃꯇꯝ ꯈꯔꯒꯤ ꯇꯨꯡꯗ ꯆꯤꯡꯈꯣꯡ ꯆꯤꯡꯌꯥꯗ ꯂꯩꯕ ꯃꯩꯇꯩꯒꯤ ꯂꯧꯐꯝ ꯑꯃꯠꯇ ꯂꯩꯔꯔꯣꯏ꯫ ꯀꯨꯀꯤꯁꯤꯡꯅ ꯂꯣꯏꯅ ꯂꯧꯁꯤꯟꯈ꯭ꯔꯒꯅꯤ ꯍꯥꯏꯅ ꯅꯨꯡꯅꯥꯡꯕ ꯋꯥꯐꯝ ꯐꯣꯡꯗꯣꯛꯈꯤ꯫ ꯑꯃꯔꯣꯝꯗ ꯉꯁꯤꯒꯤ ꯋꯥꯀꯠ ꯃꯤꯐꯝ ꯑꯗꯨꯒ ꯃꯔꯤ ꯂꯩꯅꯅ ꯈꯨꯔꯈꯨꯜ ꯃꯈꯥ ꯂꯩꯀꯥꯏꯗꯒꯤ ꯈꯥꯏꯗꯦꯝ ꯅꯤꯔꯃꯂꯥꯅ ꯐꯣꯡꯗꯣꯛꯈꯤꯕꯗ, ꯃꯇꯝ ꯀꯌꯥꯒꯤ ꯃꯃꯥꯡꯗꯒꯤ ꯂꯧ ꯎꯕ ꯌꯥꯗ꯭ꯔꯕ ꯆꯤꯡꯈꯣꯡ ꯆꯤꯡꯌꯥꯗ ꯂꯩꯔꯤꯕ ꯂꯧꯃꯤꯁꯤꯡꯒꯤꯗꯃꯛ ꯂꯩꯉꯥꯛꯀꯤ ꯃꯥꯏꯀꯩꯗꯒꯤ ꯄꯤꯕꯤꯒꯅꯤ ꯍꯥꯏꯔꯤꯕ ꯁꯦꯟꯐꯝꯁꯤꯡ ꯍꯧꯖꯤꯛ ꯐꯥꯎꯕ ꯐꯪꯗꯅ ꯂꯩꯔꯤ꯫ ꯂꯩꯉꯥꯛꯀꯤ ꯃꯥꯏꯀꯩꯗꯒꯤ ꯍꯟꯗꯛ ꯄꯥꯡꯊꯣꯛꯈꯤꯕ MP election ꯂꯣꯏꯔꯒ ꯄꯤꯒꯅꯤ ꯍꯥꯏꯈꯤꯕꯗꯨ ꯉꯁꯤ ꯐꯥꯎꯕ ꯄꯤꯕꯤꯗ꯭ꯔꯤ꯫ ꯁꯨꯐꯝ ꯅꯣꯝꯐꯝ ꯂꯩꯇꯕ, ꯂꯧ ꯎꯕ ꯆꯠꯄꯁꯨ ꯌꯥꯗ꯭ꯔꯕ ꯑꯁꯨꯛ ꯋꯥꯔꯕ ꯇꯥꯟꯐꯝ ꯑꯁꯤꯗ ꯑꯉꯥꯡꯁꯤꯡꯒꯤ ꯂꯥꯏꯔꯤꯛ ꯂꯥꯏꯁꯨ ꯇꯝꯕꯒꯤ ꯁ꯭ꯀꯨꯜ ꯐꯤ ꯊꯤꯒꯗ꯭ꯔꯥ, ꯆꯦꯡ ꯋꯥꯜꯂꯒ ꯆꯥꯒꯗ꯭ꯔꯥ, ꯂꯩꯐꯝ ꯆꯥꯐꯝ ꯈꯪꯗ꯭ꯔꯦ꯫ ꯂꯩꯉꯥꯛꯅ ꯄꯤꯒꯅꯤ ꯍꯥꯏꯅ ꯂꯥꯎꯊꯣꯛꯈꯤꯕ ꯁꯦꯟꯐꯝꯁꯤꯡ ꯑꯊꯨꯕ ꯃꯇꯝꯗ ꯄꯤꯊꯣꯛꯄꯤꯌꯨ꯫ ꯑꯁꯨꯛ ꯋꯥꯔꯤꯉꯩ ꯃꯇꯝꯁꯤꯗ ꯆꯤꯡ ꯃꯊꯛꯇ ꯀꯨꯀꯤꯁꯤꯡꯅ ꯀꯨꯝꯊꯔꯛꯂꯒ ꯃꯩꯇꯩꯒꯤ ꯑꯣꯏꯅ ꯂꯩꯔꯤꯕ ꯂꯧꯐꯝ ꯑꯌꯥꯝꯕ ꯎꯁꯤꯠ ꯊꯑꯣꯏꯗꯕ ꯃꯑꯣꯡꯗ ꯐꯣꯡꯅ ꯂꯧ ꯎꯁꯤꯜꯂꯛꯄ ꯃꯑꯣꯡ ꯑꯁꯤ ꯌꯥꯅꯤꯡꯗꯦ꯫ ꯃꯁꯤꯁꯨ ꯂꯩꯉꯥꯛꯅ ꯑꯊꯨꯕ ꯃꯇꯝꯗ ꯁꯦꯀ꯭ꯌꯨꯔꯤꯇꯤ ꯃꯇꯤꯛ ꯆꯥꯅ ꯊꯝꯕꯤꯗꯨꯅ ꯉꯥꯛ ꯁꯦꯟꯕꯒꯤ ꯊꯕꯛ ꯆꯠꯊꯕꯤꯌꯨ꯫ ꯃꯗꯨ ꯅꯠꯇ꯭ꯔꯕꯗꯤ ꯃꯩꯇꯩꯒꯤ ꯂꯧꯐꯝꯁꯤꯡ ꯀꯨꯀꯤꯁꯤꯡꯒꯤ ꯂꯧꯐꯝꯅꯤ ꯍꯥꯏꯅ ꯍꯥꯏꯔꯛꯂꯣꯏ ꯍꯥꯏꯅꯤꯡꯉꯥꯏ ꯂꯩꯇꯦ ꯍꯥꯏꯈꯤ꯫